ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 16, ꯅꯣꯡꯃꯥꯏꯖꯤꯡ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯀꯣꯚꯤꯗ-19 ꯂꯥꯏꯆꯠ ꯑꯁꯤꯅ ꯅꯣꯡꯃ ꯅꯣꯡꯃꯒꯤ ꯍꯦꯟꯒꯠꯂꯛꯂꯤꯕ ꯐꯤꯕꯝ ꯑꯁꯤ ꯂꯥꯛꯁꯤꯟꯕ ꯉꯝꯅꯅꯕ ꯑꯁꯥꯝ ꯁꯔꯀꯥꯔꯅ ꯉꯔꯥꯡ ꯊꯥꯡꯖ ꯅꯨꯃꯤꯠꯇ ꯑꯅꯧꯕ SOP ꯑꯃꯒ ꯂꯥꯎꯊꯣꯛꯈ꯭ꯔꯦ꯫ ꯁꯔꯀꯥꯔ ꯑꯁꯤꯅ ꯅꯨꯃꯤꯠ 15ꯅꯤ ꯀꯩꯊꯦꯜ ꯐꯝꯗꯅꯕ ꯈꯪꯍꯟꯕꯒꯤ ꯃꯥꯌꯣꯛꯇ ꯉꯔꯥꯡ ꯃꯊꯨꯔꯥꯗ ꯆꯌꯣꯜꯒꯤ ꯀꯩꯊꯦꯜ ꯐꯝꯕ ꯊꯦꯡꯅꯕꯗꯒꯤ ꯎꯗꯥꯔꯕꯟ ꯄꯨꯂꯤꯁꯅ ꯇꯟꯈꯥꯏꯈ꯭ꯔꯦ꯫ ꯕꯔꯥꯛ ꯇꯝꯄꯥꯛꯇ ꯍꯧꯖꯤꯛ ꯑꯣꯏꯔꯛꯂꯤꯕ ꯀꯣꯚꯤꯗ ꯂꯥꯏꯆꯠꯀꯤ ꯐꯤꯕꯝꯒꯤ ꯃꯇꯥꯡꯗ ꯄꯥꯡꯊꯣꯛꯈꯤꯕ ꯃꯤꯐꯝꯗ ꯉꯔꯥꯡ ꯃꯟꯇ꯭ꯔꯤ ꯄꯣꯔꯤꯃꯣꯜ ꯁꯨꯛꯂꯕꯩꯗ꯭ꯌ ꯑꯃꯁꯨꯡ ꯅꯧꯅ ꯀꯥꯔꯛꯈꯤꯕ MLAꯁꯤꯡ ꯁꯔꯨꯛ ꯌꯥꯈ꯭ꯔꯦ꯫ ꯕꯔꯥꯛ ꯇꯝꯄꯥꯛꯀꯤ ꯇꯣꯉꯥꯟ ꯇꯣꯉꯥꯟꯕ ꯂꯨꯞ ꯀꯌꯥꯅ ꯁꯤꯜꯆꯔ NIT campus ꯃꯅꯥꯛꯇ ꯊꯣꯛꯈꯤꯕ ꯊꯧꯗꯣꯛ ꯑꯗꯨꯒꯤ ꯃꯇꯥꯡꯗ ꯄꯦꯟꯗꯕ ꯐꯣꯡꯗꯣꯔꯛꯄꯒ ꯂꯣꯏꯅꯅ ꯃꯔꯥꯜ ꯂꯩꯔꯕꯁꯤꯡꯕꯨ ꯑꯍꯛꯄ ꯆꯩꯔꯥꯛ ꯄꯤꯍꯟꯅꯕ ꯉꯔꯥꯡ ꯃꯔꯤ ꯂꯩꯅꯕꯁꯤꯡꯗ ꯇꯛꯁꯤꯟꯈ꯭ꯔꯦ꯫ ꯋꯥꯈꯜ ꯆꯣꯏꯔꯕꯤꯅꯤ ꯍꯥꯏꯕ ꯅꯨꯄꯤ ꯑꯃ ꯉꯔꯥꯡ ꯖꯤꯔꯤꯕꯥꯝ ꯄꯨꯂꯤꯁꯅ ꯆꯤꯡꯗꯣꯡ ꯂꯩꯀꯥꯏꯗ ꯂꯩꯕ ꯋꯥꯟ ꯁ꯭ꯇꯣꯞ ꯁꯦꯟꯇꯔꯗ ꯈꯨꯠꯁꯤꯟꯅꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 5,347 ꯀꯣꯚꯤꯗ ꯄꯣꯖꯤꯇꯤꯚ ꯑꯣꯏꯕ ꯊꯦꯡꯅꯔꯦ꯫ ꯂꯥꯏꯆꯠ ꯑꯁꯤꯅ ꯉꯔꯥꯡ ꯃꯤꯑꯣꯏ 63 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,123 ꯁꯨꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯀꯣꯚꯤꯗ-19ꯒꯤ ꯅꯣꯡꯃ ꯅꯣꯡꯃꯒꯤ ꯑꯣꯏꯅ ꯍꯦꯟꯒꯠꯂꯛꯂꯤꯕ ꯐꯤꯕꯝ ꯑꯁꯤ ꯂꯥꯛꯁꯤꯟꯕ ꯉꯝꯅꯅꯕ ꯑꯁꯥꯝ ꯁꯔꯀꯥꯔꯅ ꯉꯔꯥꯡ ꯊꯥꯡꯖ ꯅꯨꯃꯤꯠ ꯃꯦꯒꯤ ꯇꯥꯡ 15ꯗ ꯑꯅꯧꯕ SOP ꯑꯃꯒ ꯂꯥꯎꯊꯣꯛꯈ꯭ꯔꯦ꯫ ꯉꯁꯤ ꯃꯦꯒꯤ ꯇꯥꯡ 16 ꯅꯣꯡꯃꯥꯏꯖꯤꯡ ꯅꯨꯃꯤꯠꯀꯤ ꯑꯌꯨꯛꯀꯤ ꯄꯨꯡ 5ꯗꯒꯤ ꯍꯧꯗꯨꯅ ꯆꯠꯅꯒꯗꯕ ꯑꯅꯧꯕ ꯆꯠꯅ ꯄꯊꯥꯞ ꯑꯁꯤꯒꯤ ꯃꯇꯨꯡ ꯏꯟꯅ ꯗꯨꯀꯥꯟ ꯑꯃꯁꯨꯡ ꯂꯂꯣꯟ ꯏꯇꯤꯛꯀꯤ ꯃꯐꯝꯁꯤꯡ ꯅꯨꯃꯤꯠ ꯈꯨꯗꯤꯡꯒꯤ ꯑꯌꯨꯛꯀꯤ ꯄꯨꯡ 11ꯗꯒꯤ ꯊꯣꯡ ꯂꯣꯜꯂꯒꯅꯤ꯫ ꯁꯔꯀꯥꯔꯒꯤ ꯑꯣꯏꯕ ꯒꯥꯔꯤꯁꯤꯡ, ꯇꯉꯥꯏ ꯐꯗꯕ ꯃꯔꯝꯗꯒꯤ ꯑꯦꯛꯖꯦꯝ ꯇꯧꯕ ꯒꯥꯔꯤꯁꯤꯡ ꯑꯃꯁꯨꯡ ꯃꯦꯗꯤꯀꯦꯜ ꯏꯃꯥꯔꯖꯦꯟꯁꯤꯒꯤ ꯑꯣꯏꯕ ꯒꯥꯔꯤꯁꯤꯡ ꯅꯠꯇꯕꯗ ꯑꯇꯩ ꯃꯈꯜ ꯈꯨꯗꯤꯡꯒꯤ ꯒꯥꯔꯤ ꯈꯨꯗꯤꯡꯃꯛ ꯃꯃꯥꯡꯗ ꯊꯣꯛꯈꯤꯕ ꯑꯣꯗ ꯏꯚꯦꯟꯒꯤ ꯆꯠꯅꯕꯤ ꯃꯇꯨꯡ ꯏꯟꯅ ꯑꯌꯨꯛꯀꯤ ꯄꯨꯡ 5ꯗꯒꯤꯅ ꯅꯨꯃꯤꯠ ꯌꯨꯡꯕ ꯄꯨꯡ 12 ꯐꯥꯎꯕꯒꯤ ꯃꯅꯨꯡꯗ ꯆꯦꯟꯕ ꯌꯥꯒꯅꯤ꯫ ꯁꯔꯀꯥꯔꯅ ꯏꯃꯥꯔꯖꯦꯟꯁꯤ ꯁꯔꯚꯤꯁꯀꯤ ꯑꯌꯥꯕ ꯄꯤꯔꯕ ꯃꯤꯑꯣꯏꯁꯤꯡ ꯅꯠꯇꯅ ꯅꯨꯃꯤꯠ ꯌꯨꯡꯕ ꯄꯨꯡ 12ꯗꯒꯤꯅ ꯑꯌꯨꯛꯀꯤ ꯄꯨꯡ 5 ꯐꯥꯎꯕ ꯀꯅꯥꯒꯨꯝꯕ ꯃꯤꯑꯣꯏ ꯑꯃꯠꯇ ꯆꯠꯊꯣꯛ ꯆꯠꯁꯤꯟ ꯇꯧꯕ ꯌꯥꯔꯔꯣꯏ꯫ ꯑꯇꯩ ꯆꯠꯅ ꯄꯊꯥꯞꯁꯤꯡꯗꯤ ꯃꯦꯒꯤ ꯇꯥꯡ 12 ꯑꯃꯁꯨꯡ 13ꯗ ꯊꯣꯛꯈꯤꯕ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤ ꯑꯁꯥꯝꯒꯤ ꯆꯦꯔꯣꯜ ꯃꯇꯨꯡ ꯏꯟꯅ ꯃꯈꯥ ꯇꯥꯅ ꯆꯠꯅꯈꯤꯒꯅꯤ ꯍꯥꯏꯔꯤ꯫ ꯀꯣꯚꯤꯗ ꯂꯥꯏꯆꯠꯅ ꯃꯔꯝ ꯑꯣꯏꯔꯒ ꯁꯔꯀꯥꯔ ꯑꯁꯤꯅ ꯅꯨꯃꯤꯠ 15ꯅꯤ ꯀꯩꯊꯦꯜ ꯐꯝꯗꯅꯕ ꯈꯪꯍꯟꯕꯒꯤ ꯃꯥꯌꯣꯛꯇ ꯉꯔꯥꯡ ꯎꯗꯥꯔꯕꯣꯟ ꯕꯤꯙꯥꯟ ꯁꯚꯥꯒꯤ ꯃꯅꯨꯡ ꯆꯟꯕꯗ ꯂꯩꯕ ꯃꯊꯨꯔꯥꯗ ꯆꯌꯣꯜꯒꯤ ꯀꯩꯊꯦꯜ ꯐꯝꯕ ꯊꯦꯡꯅꯕꯗꯒꯤ ꯎꯗꯥꯔꯕꯟ ꯄꯨꯂꯤꯁꯅ ꯇꯥꯟꯈꯥꯏꯈ꯭ꯔꯦ꯫ ꯁꯔꯀꯥꯔꯅ ꯄꯤꯕ ꯆꯠꯅ ꯄꯊꯥꯞꯀꯤ ꯋꯥꯡꯃꯗ ꯀꯩꯊꯦꯜ ꯐꯝꯗꯨꯅ ꯉꯥ ꯑꯃꯁꯨꯡ ꯑꯦꯟꯁꯥꯡ ꯅꯥꯄꯤ ꯌꯣꯜꯂꯝꯕ ꯃꯤꯑꯣꯏ ꯈꯔ ꯄꯨꯂꯤꯁꯅ ꯐꯥꯔꯒ ꯄꯨꯈꯤ꯫ ꯕꯔꯥꯛ ꯇꯝꯄꯥꯛ ꯑꯁꯤꯗ ꯍꯧꯖꯤꯛ ꯑꯣꯏꯔꯛꯂꯤꯕ ꯀꯣꯚꯤꯗ ꯂꯥꯏꯆꯠꯀꯤ ꯐꯤꯕꯝꯒꯤ ꯃꯇꯥꯡꯗ ꯉꯔꯥꯡ ꯊꯥꯡꯖ ꯅꯨꯃꯤꯠꯇ ꯇꯝꯄꯥꯛ ꯑꯁꯤꯒꯤ ꯖꯤꯂꯥ ꯑꯍꯨꯝꯗ ꯇꯣꯉꯥꯟ ꯇꯣꯉꯥꯟꯅ ꯐꯝꯈꯤꯕ ꯃꯤꯐꯝꯗ ꯔꯥꯖ꯭ꯌ ꯑꯁꯤꯒꯤ ꯉꯥ ꯌꯣꯛꯄ ꯑꯃꯁꯨꯡ ꯎꯃꯪ ꯂꯣꯏꯁꯪꯒꯤ ꯃꯟꯇ꯭ꯔꯤ ꯄꯣꯔꯤꯃꯣꯜ ꯁꯨꯛꯂꯕꯩꯗ꯭ꯌ ꯑꯃꯁꯨꯡ ꯅꯧꯅ ꯀꯥꯔꯛꯈꯤꯕ MLAꯁꯤꯡ ꯁꯔꯨꯛ ꯌꯥꯈꯤ꯫ ꯀꯣꯚꯤꯗ-19ꯒ ꯃꯔꯤ ꯂꯩꯅꯅ ꯋꯥ ꯉꯥꯡꯂꯗꯨꯅ ꯃꯟꯇ꯭ꯔꯤ ꯄꯣꯔꯤꯃꯣꯜ ꯁꯨꯛꯂꯕꯩꯗ꯭ꯌꯅ ꯍꯥꯏ, ꯁꯔꯀꯥꯔꯅ ꯄꯤꯔꯤꯕ ꯅꯤꯌꯣꯝ ꯅꯤꯇꯤꯁꯤꯡ ꯑꯁꯤ ꯑꯩꯈꯣꯏꯅ ꯉꯥꯛꯇꯨꯅ ꯆꯠꯄ ꯇꯥꯏ꯫ ꯃꯄꯨꯡ ꯐꯥꯅ ꯂꯣꯛꯗꯥꯎꯟ ꯊꯝꯕꯒꯤ ꯋꯥꯐꯝ ꯂꯩꯇꯦ꯫ ꯀꯔꯤꯒꯨꯝꯕ ꯀꯣꯚꯤꯗꯀꯤ ꯐꯤꯕꯝꯅ ꯐꯠꯇ꯭ꯔꯒꯗꯤ ꯃꯗꯨ ꯀꯟꯇꯦꯟꯃꯦꯟꯠ ꯖꯣꯟ ꯑꯣꯏꯅ ꯂꯥꯎꯊꯣꯛꯀꯅꯤ ꯍꯥꯏꯈꯤ꯫ মানুহ হিচাপে লকডাউন আমি কিয় দিম? সেইকাৰণে দিম যে আমাৰ ধৰক, এই যে আমাৰ ক'ভিড প্ৰট'কল মেইনটেইন হোৱা নাই, ৰাইজে মানা নাই, কিবা কিবি কথাতো থাকে, সেইকাৰণে লকডাউন। নহ'লে আমি ক'ভিড প্ৰট'কল মানি যদি আমি চলি থাকোঁ, কিয় লকডাউন? নালাগে, কণ্টামিনেশ্যন নহ'ব। আমি কোনো মানুহক যদি ডিষ্টাৰ্ব নকৰোঁ, তেনেহ'লে কিয় লকডাউন দিব লাগে? তো এইকাৰণে আমি আগতে দায়িত্বটো লৈছোঁ, বিধায়কসকলে লগতে আলোচনা কৰি দায়িত্ব লৈছোঁ যে এই কথাবিলাক আমি গোটেইখিনি সমাজলৈকে লৈ যাওঁ। কাৰণ ফাৰ্ষ্ট ৱেভ আমি দেখিছোঁ, বহুতখিনি সমাজ ব্যৱস্থাৰ মানুহে মানিছে, এতিয়া বহুত ঠাইত এনেকুৱা নামানাও হৈছে, গাঁৱে ভূঞে এনেকুৱা ঠাই আছে। কাজেই আমি দায়িত্ব লৈ 2-3 দিনৰ ভিতৰত যিমানখিনি পৰা যায় আমি চেষ্টা কৰিম। আৰু সৰুকৈ আমি মাইক্ৰ' যিটো কণ্টেইনমেণ্ট জ'ন, য'ত পজিটিভ ওলাইছে, এইবিলাকত আমি কৰাৰ পাছতে যদি দেখি তথাপিও যদি কণ্ট্ৰল নহয়, নিঃসন্দেহে কৰিব লাগিব, উপায়তো নাই। ꯀꯣꯚꯤꯗ-19ꯒ ꯃꯔꯤ ꯂꯩꯅꯅ ꯁꯤꯜꯆꯔꯒꯤ MLA ꯗꯤꯄꯥꯌꯟ ꯆꯀ꯭ꯔꯕꯔꯇꯤꯅ ꯑꯁꯨꯝꯅ ꯐꯣꯡꯗꯣꯛꯈꯤ꯫ একটাই, শিলচর মেডিকেল কলেজ শুধু একটাই ব্যবস্থা রয়েছে। তো সেইখানে দাঁড়িয়ে আগের বারের ন্যায় কিছু নেই। আগের বার যেভাবে ছিল যে অনেক কোভিড কেয়ার সেন্টার ছিল, সেখান থেকে স্ক্রিনিং করে আর তার পরবর্তীকালে শিলচর মেডিকেল কলেজে রোগীরা আসতেন। এখন কি হচ্ছে, বরাক ভ্যালির সব রোগীরা ডাইরেক্ট শিলচর মেডিকেল কলেজে আসছেন। তো এখানে দাঁড়িয়ে যে সিচুয়েশন হচ্ছে আজকের দিনে, যে আইসিইউ বেডগুলো রয়েছে, সেই বেডগুলো আগামী হয়তো 2-3 দিন পর্যন্ত আমরা চলে যেতে পারবো, বা অক্সিজেনের যে ব্যবস্থা রয়েছে। কিন্তু তার থেকে বেশি যদি পজিশন ডিটোরিয়েট করে, তাহলে কিন্তু বরাকের অবস্থা অন্যভাবে যেতে পারে। সেই দিকে চিন্তা রেখে আমি আমার উপদেশ দিয়েছি, আমার সাজেশন দিয়েছি যে আগামী 15 দিনের জন্য আমার মনে হয় লকডাউনে যাওয়াটা উচিত। ꯆꯠꯂꯤꯕ ꯃꯦ ꯊꯥꯒꯤ ꯇꯥꯡ 9 ꯅꯣꯡꯃꯥꯏꯖꯤꯡ ꯅꯨꯃꯤꯠꯇ ꯁꯤꯜꯆꯔ NIT ꯀꯦꯝꯄꯁꯀꯤ ꯃꯅꯥꯛ ꯃꯙꯨꯇꯤꯂꯥꯒꯤ ꯅꯨꯄꯤ ꯑꯃꯕꯨ ꯃꯤꯑꯣꯏ ꯑꯍꯨꯝꯅ ꯏꯖꯠ ꯃꯥꯡꯍꯟꯈꯤꯕꯒꯤ ꯊꯧꯗꯣꯛ ꯑꯗꯨꯗ ꯆꯦꯟꯅꯕꯅꯤ ꯍꯥꯏꯕ ꯃꯤꯑꯣꯏ ꯑꯍꯨꯝ ꯑꯗꯨꯕꯨ ꯑꯥꯏꯟꯒꯤ ꯃꯇꯨꯡ ꯏꯟꯅ ꯁꯤꯕꯒꯤ ꯆꯩꯔꯥꯛ ꯄꯤꯒꯗꯕꯅꯤ ꯍꯥꯏꯅ ꯉꯔꯥꯡ ꯊꯥꯡꯖ ꯅꯨꯃꯤꯠꯇ All Dimasa Students Union Cachar District Committeeꯅ ꯀꯁꯥꯔꯒꯤ ꯗꯦꯄꯨꯇꯤ ꯀꯃꯤꯁꯅꯔꯒꯤ ꯃꯐꯝꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯗꯤꯀꯦꯜ ꯇꯦꯁꯅꯆꯤꯡꯕꯗ ꯑꯊꯨꯕ ꯃꯇꯝꯗ ꯄꯥꯡꯊꯣꯛꯀꯗꯕꯅꯤ ꯑꯃꯁꯨꯡ ꯊꯧꯗꯣꯛ ꯑꯁꯤꯒꯤ ꯃꯇꯥꯡꯗ ꯑꯍꯦꯟꯕ ꯃꯤꯠꯌꯦꯡ ꯆꯪꯕꯤꯅꯕ ꯑꯣꯜ ꯗꯤꯃꯥꯁꯥ ꯁ꯭ꯇꯨꯗꯦꯟꯠꯁ ꯌꯨꯅꯤꯌꯟꯒꯤ ꯄ꯭ꯔꯦꯁꯤꯗꯦꯟꯠ ꯑꯅꯨꯔꯥꯒ ꯃꯥꯏꯕꯪꯁꯥꯅ ꯐꯣꯡꯗꯣꯔꯛꯈꯤ꯫ ꯃꯦꯃꯣꯔꯦꯟꯗꯝ ꯈꯨꯠꯁꯤꯟꯅꯕ ꯑꯗꯨꯗ ꯑꯝꯁꯨꯒꯤ ꯖꯦꯅꯔꯦꯜ ꯁꯦꯀ꯭ꯔꯦꯇꯔꯤ ꯈꯕ꯭ꯔꯕꯝ ꯕꯤꯀ꯭ꯔꯝꯖꯤꯠ, ꯐꯥꯏꯅꯥꯟꯁ ꯁꯦꯀ꯭ꯔꯦꯇꯔꯤ ꯁꯦꯔꯥꯝ ꯄꯥꯔꯤꯇꯣꯟ ꯑꯃꯁꯨꯡ ꯃꯦꯝꯕꯔ ꯀꯣꯂꯣꯝ ꯄ꯭ꯔꯁꯥꯟꯇꯁꯨ ꯌꯥꯎꯈꯤ꯫ ꯇꯣꯉꯥꯟ ꯇꯣꯉꯥꯟꯕ ꯀꯝꯃ꯭ꯌꯨꯅꯤꯇꯤ ꯀꯌꯥꯒꯤ ꯃꯍꯩꯔꯣꯏ ꯂꯨꯞ ꯀꯌꯥ ꯈꯨꯠꯁꯝꯅꯗꯨꯅ ꯍꯤꯔꯝ ꯑꯁꯤꯒꯤ ꯃꯇꯥꯡꯗ ꯃꯔꯤ ꯂꯩꯅꯕꯁꯤꯡꯒ ꯑꯀꯟꯕ ꯃꯑꯣꯡꯗ ꯇꯛꯁꯤꯜꯂꯒꯅꯤ ꯍꯥꯏꯅꯁꯨ ꯑꯝꯁꯨꯒꯤ ꯖꯦꯅꯔꯦꯜ ꯁꯦꯀ꯭ꯔꯦꯇꯔꯤꯅ ꯐꯣꯡꯗꯣꯛꯂꯛꯈꯤ꯫ ꯁꯤꯜꯆꯔ NIT campus ꯃꯅꯥꯛꯇ ꯅꯨꯄꯤ ꯑꯃꯒꯤ ꯏꯀꯥꯏꯈꯨꯝꯅꯕ ꯃꯥꯡꯍꯟꯕꯤꯈꯤꯕꯒꯤ ꯊꯧꯗꯣꯛ ꯑꯗꯨꯕꯨ ꯄꯦꯟꯗꯕ ꯐꯣꯡꯗꯣꯔꯛꯄꯒ ꯂꯣꯏꯅꯅ ꯃꯗꯨꯗ ꯆꯦꯟꯅꯕ ꯃꯤꯑꯣꯏ ꯑꯍꯨꯝ ꯑꯗꯨꯕꯨ ꯊꯤꯟꯊꯕ ꯇꯧꯗꯨꯅ ꯑꯍꯛꯄ ꯆꯩꯔꯥꯛ ꯄꯤꯒꯗꯕꯅꯤ ꯍꯥꯏꯅ ꯂꯈꯤꯄꯨꯔ ꯏꯁ꯭ꯠꯀꯤ ꯖꯤꯂꯥ ꯄꯔꯤꯁꯗ ꯑꯅꯤꯇꯥ ꯗꯦꯕꯤꯒꯤ ꯃꯥꯏꯀꯩꯗꯒꯤ ꯂꯈꯤꯄꯨꯔ SDPOꯒꯤ ꯈꯨꯠꯊꯥꯡꯗ ꯉꯔꯥꯡ ꯊꯥꯡꯖ ꯅꯨꯃꯤꯠꯇ ꯀꯁꯥꯔꯒꯤ DC ꯀꯤꯔꯇꯤ ꯖꯨꯂꯤꯒꯤ ꯃꯐꯝꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯗꯨꯒꯤ ꯀꯣꯄꯤ ꯑꯃꯃꯝꯁꯨ ꯑꯁꯥꯝꯒꯤ CM doctor ꯍꯤꯃꯟꯇ ꯕꯤꯁ꯭ꯋ ꯁꯔꯃ, ꯁꯤꯜꯆꯔꯒꯤ MP ꯔꯥꯖꯗꯤꯞ ꯔꯥꯏ ꯑꯃꯁꯨꯡ ꯂꯈꯤꯄꯨꯔꯒꯤ MLA ꯀꯧꯁꯤꯛ ꯔꯥꯏꯒꯤ ꯃꯐꯝꯗ ꯏꯃꯦꯜ ꯇꯧꯈ꯭ꯔꯦ꯫ ꯆꯠꯂꯤꯕ ꯃꯦ ꯊꯥꯒꯤ ꯇꯥꯡ 9ꯗ ꯃꯙꯨꯇꯤꯂꯥꯒꯤ ꯅꯨꯄꯤ ꯑꯃꯕꯨ ꯏꯖꯠ ꯃꯥꯡꯍꯟꯈꯤꯕꯒꯤ ꯊꯧꯗꯣꯛ ꯑꯗꯨꯕꯨ ꯄꯦꯟꯗꯕ ꯐꯣꯡꯗꯣꯔꯛꯄꯒ ꯂꯣꯏꯅꯅ ꯊꯧꯗꯣꯛ ꯑꯗꯨꯗ ꯆꯦꯟꯅꯕꯅꯤ ꯍꯥꯏꯕ ꯃꯤꯑꯣꯏ ꯑꯍꯨꯝ ꯑꯗꯨꯕꯨ ꯑꯥꯏꯟꯒꯤ ꯃꯇꯨꯡ ꯏꯟꯅ ꯃꯇꯤꯛ ꯆꯥꯕ ꯆꯩꯔꯥꯛ ꯄꯤꯅꯅꯕ ꯑꯣꯜ ꯃꯅꯤꯄꯨꯔꯤ ꯃꯨꯁꯂꯤꯝ ꯃꯩꯔꯥ ꯄꯥꯏꯕꯤ ꯁꯪꯁꯊꯥ ꯁꯦꯟꯇ꯭ꯔꯦꯜ ꯀꯃꯤꯇꯤꯒꯤ ꯃꯥꯏꯀꯩꯗꯒꯤ ꯄ꯭ꯔꯦꯁꯤꯗꯦꯟꯠ ꯖꯨꯕꯦꯗꯥ ꯕꯦꯒꯝ ꯑꯃꯁꯨꯡ ꯁꯦꯀ꯭ꯔꯦꯇꯔꯤ ꯔꯥꯖꯤꯌꯥ ꯕꯤꯕꯤꯅ ꯁꯍꯤ ꯇꯧꯕ ꯃꯦꯃꯣꯔꯦꯟꯗꯝ ꯑꯃ ꯂꯈꯤꯄꯨꯔ SDPOꯒꯤ ꯈꯨꯠꯊꯥꯡꯗ ꯉꯔꯥꯡ ꯊꯥꯡꯖ ꯅꯨꯃꯤꯠꯇ ꯀꯁꯥꯔꯒꯤ DC ꯀꯤꯔꯇꯤ ꯖꯨꯂꯤꯒꯤ ꯃꯐꯝꯗ ꯄꯤꯁꯤꯟꯈ꯭ꯔꯦ꯫ ꯆꯠꯂꯤꯕ ꯃꯦ ꯊꯥꯒꯤ ꯇꯥꯡ 9 ꯁꯤꯜꯆꯔ NIT campus ꯃꯅꯥꯛꯇ ꯅꯨꯄꯤ ꯑꯃꯕꯨ ꯏꯖꯠ ꯃꯥꯡꯍꯟꯈꯤꯕꯒꯤ ꯊꯧꯗꯣꯛꯀꯤ ꯃꯇꯥꯡꯗ ꯉꯔꯥꯡ ꯊꯥꯡꯖ ꯅꯨꯃꯤꯠꯇ Women Action Committee for Village Protection Lakhipur ꯈꯨꯅꯧ ꯑꯃꯁꯨꯡ ꯂꯈꯤꯄꯨꯔ ꯃꯍꯤꯂꯥ ꯀꯪꯒ꯭ꯔꯦꯁ ꯀꯃꯤꯇꯤꯒꯤ ꯃꯤꯍꯨꯠ ꯀꯥꯡꯕꯨ ꯑꯃꯅ ꯚꯤꯛꯇꯤꯝ ꯑꯣꯏꯔꯤꯕꯤ ꯅꯨꯄꯤ ꯑꯗꯨꯒꯤ ꯑꯄꯣꯛꯄꯤ ꯃꯃꯥ ꯑꯃꯗꯤ ꯃꯙꯨꯇꯤꯂꯥ ꯈꯨꯡꯒꯪꯒꯤ ꯃꯩꯔꯥ ꯄꯥꯏꯕꯤꯁꯤꯡ ꯌꯥꯎꯅ ꯁꯣꯅꯥꯏ ꯀꯦꯟꯗ꯭ꯔꯒꯤ MLA ꯀꯔꯤꯝ ꯎꯗꯤꯟ ꯕꯣꯔꯚꯨꯌꯥꯒ ꯎꯅꯗꯨꯅ ꯊꯣꯛꯈꯤꯕ ꯊꯧꯗꯣꯛ ꯑꯗꯨꯗ ꯆꯦꯟꯅꯕꯁꯤꯡ ꯃꯇꯤꯛ ꯆꯥꯕ ꯆꯩꯔꯥꯛ ꯄꯤꯕꯤꯅꯕꯁꯨ ꯇꯛꯁꯤꯟꯈꯤ ꯍꯥꯏꯔꯤ꯫ MLAꯅꯁꯨ ꯊꯧꯗꯣꯛ ꯑꯁꯤꯗ ꯆꯦꯟꯅꯕꯁꯤꯡ ꯃꯇꯤꯛ ꯆꯥꯕ ꯆꯩꯔꯥꯛ ꯄꯤꯍꯜꯂꯒꯅꯤ ꯍꯥꯏꯅ ꯊꯥꯖꯕ ꯄꯤꯔꯛꯈꯤ꯫ ꯖꯤꯔꯤꯕꯥꯝ ꯗꯤꯁꯇ꯭ꯔꯤꯛꯀꯤ ꯃꯌꯣꯜꯗ ꯀꯣꯏꯆꯠ ꯆꯠꯂꯝꯕꯤ ꯋꯥꯈꯜ ꯆꯣꯏꯔꯕꯤꯅꯤ ꯍꯥꯏꯕ ꯃꯤꯇꯩ ꯅꯨꯄꯤ ꯑꯃꯕꯨ ꯍꯧꯖꯤꯛ ꯀꯣꯚꯤꯗ ꯂꯥꯏꯅꯥ ꯂꯥꯏꯆꯠ ꯑꯁꯤꯒꯤ ꯃꯇꯝ ꯑꯁꯤꯗ ꯆꯦꯛꯁꯤꯜ ꯊꯧꯔꯥꯡ ꯂꯧꯈꯠꯄ ꯑꯣꯏꯅ ꯖꯤꯔꯤꯕꯥꯝ ꯄꯨꯂꯤꯁꯅ ꯅꯨꯄꯤ ꯑꯗꯨꯕꯨ ꯀꯣꯚꯤꯗ ꯇꯦꯁ ꯇꯧꯕꯗ ꯅꯦꯒꯦꯇꯤꯚ ꯑꯣꯏꯔꯕ ꯃꯇꯨꯡ ꯖꯤꯔꯤꯕꯥꯝꯒꯤ ꯆꯤꯡꯗꯣꯡ ꯂꯩꯀꯥꯏꯗ ꯂꯩꯕ ꯋꯥꯟ ꯁ꯭ꯇꯣꯞ ꯁꯦꯟꯇꯔꯗ ꯉꯔꯥꯡ ꯊꯥꯡꯖ ꯅꯨꯃꯤꯠ ꯈꯨꯠꯁꯤꯟꯅꯈ꯭ꯔꯦ ꯍꯥꯏꯔꯤ꯫ ꯍꯤꯔꯝ ꯑꯁꯤꯒꯤ ꯃꯇꯥꯡꯗ ꯋꯥꯟ ꯁ꯭ꯇꯣꯞ ꯁꯦꯟꯇꯔꯒꯤ ꯑꯦꯗꯃꯤꯅꯤꯁꯇ꯭ꯔꯦꯇꯔ H ꯆꯟꯗ꯭ꯔꯃꯂꯥ ꯂꯩꯃꯅ ꯑꯁꯨꯝꯅ ꯐꯣꯡꯗꯣꯔꯛꯈꯤ꯫ ꯋꯥꯟ ꯁ꯭ꯇꯣꯞ ꯁꯦꯟꯇꯔꯒꯤ ꯁꯦꯟꯇꯔ ꯑꯦꯗꯃꯤꯅꯤꯁꯇ꯭ꯔꯦꯇꯔꯅꯤ꯫ ꯉꯁꯤ ꯃꯦꯒꯤ ꯇꯥꯡ 15 ꯊꯥꯡꯖ ꯑꯌꯨꯛꯀꯤ ꯄꯨꯡ 10:30 ꯇꯥꯕ ꯃꯇꯝ ꯑꯗꯨꯋꯥꯏꯗ ꯖꯤꯔꯤꯕꯥꯝ ꯄꯨꯂꯤꯁꯅ ꯃꯤꯌꯥꯝꯒ ꯃꯤꯃꯥꯟꯅꯗ꯭ꯔꯕ ꯃꯤꯑꯣꯏ ꯑꯃ ꯀꯣꯚꯤꯗ-19ꯒꯤ ꯇꯦꯁ ꯇꯧꯔꯕ ꯃꯇꯨꯡꯗ ꯀꯣꯚꯤꯗ ꯅꯦꯒꯦꯇꯤꯚ ꯄꯤꯖꯔꯕ ꯂꯣꯏꯅꯅ ꯖꯤꯔꯤꯕꯥꯝ ꯋꯥꯟ ꯁ꯭ꯇꯣꯞ ꯁꯦꯟꯇꯔꯗ ꯁꯤꯟꯅꯔꯔꯦ꯫ ꯁꯤꯡ ꯑꯁꯤ ꯃꯇꯨꯡ ꯇꯥꯕꯗꯁꯨ ꯑꯁꯤꯒꯨꯝꯕ ꯃꯤꯑꯣꯏ, ꯍꯥꯏꯕꯗꯤ ꯃꯌꯨꯝ ꯃꯀꯩ ꯂꯩꯖꯗꯕ, ꯑꯋꯥ ꯑꯅꯥ ꯇꯥꯔꯕ ꯃꯌꯥꯝꯕꯨ ꯃꯔꯤ ꯂꯩꯅꯕ ꯑꯣꯊꯣꯔꯤꯇꯤꯅ ꯊꯤꯒꯠꯄꯤꯗꯨꯅ ꯖꯤꯔꯤꯕꯥꯝ ꯋꯥꯟ ꯁ꯭ꯇꯣꯞ ꯁꯦꯟꯇꯔꯗ ꯁꯤꯟꯅꯔꯕꯗ ꯋꯥꯟ ꯁ꯭ꯇꯣꯞ ꯁꯦꯟꯇꯔꯅ ꯇꯔꯥꯝꯅ ꯑꯣꯛꯆꯔꯤ꯫ ꯑꯁꯥꯝꯗ ꯉꯔꯥꯡ ꯀꯣꯚꯤꯗ ꯂꯥꯏꯆꯠ ꯑꯁꯤꯅ ꯂꯥꯏꯀꯠꯅꯗꯨꯅ ꯂꯩꯔꯝꯕ ꯃꯤꯑꯣꯏ 3,254 ꯐꯗꯨꯅ ꯍꯣꯁꯄꯤꯇꯥꯜ ꯊꯥꯗꯣꯛꯈ꯭ꯔꯦ꯫ ꯐꯔꯛꯄꯒꯤ ꯆꯥꯡ ꯆꯥꯗ 85.39 ꯑꯣꯏꯔꯤ꯫ ꯑꯁꯥꯝꯗ ꯉꯔꯥꯡ ꯅꯧꯅ ꯌꯥꯝꯈ꯭ꯔꯕ ꯃꯤꯑꯣꯏ 5,347ꯀꯤ ꯃꯁꯥꯗ ꯀꯣꯚꯤꯗ ꯄꯣꯖꯤꯇꯤꯚ ꯑꯣꯏꯈꯤ꯫ ꯋꯥꯐꯝ ꯑꯁꯤ ꯍꯛꯁꯦꯜ ꯂꯣꯏꯁꯪꯒꯤ ꯉꯔꯥꯡ ꯅꯨꯃꯤꯗꯥꯡ ꯑꯊꯦꯡꯕꯗ ꯊꯣꯛꯈꯤꯕ ꯀꯣꯚꯤꯗ-19 ꯃꯤꯗꯤꯌꯥ ꯕꯨꯂꯦꯇꯤꯟꯗ ꯐꯣꯡꯗꯣꯔꯛꯈꯤꯕꯅꯤ꯫ ꯄꯣꯖꯤꯇꯤꯚ ꯑꯣꯏꯈꯤꯕꯁꯤꯡ ꯑꯗꯨꯒꯤ ꯃꯅꯨꯡꯗ ꯀꯥꯝꯔꯨꯞ ꯃꯦꯇ꯭ꯔꯣꯗꯒꯤ ꯃꯤꯑꯣꯏ 1,012, ꯀꯔꯤꯝꯒꯟꯖꯗꯒꯤ ꯃꯤꯑꯣꯏ 107, ꯍꯥꯏꯂꯥꯀꯥꯟꯗꯤ ꯖꯤꯂꯥꯗꯒꯤ ꯃꯤꯑꯣꯏ 114, ꯑꯗꯨꯒ ꯀꯁꯥꯔ ꯖꯤꯂꯥꯗꯒꯤ ꯌꯥꯝꯈ꯭ꯔꯕ ꯃꯤꯑꯣꯏ 268 ꯌꯥꯎꯔꯤ꯫ ꯔꯥꯖ꯭ꯌ ꯑꯁꯤꯗ ꯂꯥꯏꯆꯠ ꯑꯁꯤꯅ ꯄꯣꯖꯤꯇꯤꯚ ꯑꯣꯏꯕꯒꯤ ꯑꯄꯨꯟꯕ ꯃꯁꯤꯡ 3,24,979 ꯁꯨꯈ꯭ꯔꯦ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 44,008ꯅꯤ꯫ ꯑꯁꯥꯝꯗ ꯉꯔꯥꯡ ꯅꯧꯅ ꯃꯤꯑꯣꯏ 63 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,123 ꯁꯨꯈ꯭ꯔꯦ꯫ ꯃꯅꯤꯄꯨꯔꯗ ꯍꯧꯈꯤꯕ ꯄꯨꯡ 24ꯗ ꯅꯧꯅ ꯃꯤꯑꯣꯏ 730ꯒꯤ ꯃꯁꯥꯗ ꯀꯣꯚꯤꯗ-19 ꯄꯣꯖꯤꯇꯤꯚ ꯑꯣꯏꯕ ꯊꯦꯡꯅꯔꯦ꯫ ꯑꯄꯨꯟꯕ ꯄꯣꯖꯤꯇꯤꯚ ꯑꯣꯏꯈꯤꯕꯒꯤ ꯃꯁꯤꯡꯅ 39,052꯫ ꯑꯄꯨꯟꯕ ꯄꯣꯖꯤꯇꯤꯚ ꯑꯣꯏꯈꯤꯕꯒꯤ ꯃꯁꯤꯡꯅ 39,052ꯅꯤ꯫ ꯃꯤꯑꯣꯏ 403 ꯐꯗꯨꯅ ꯌꯨꯝꯗ ꯍꯟꯈꯤꯕꯒ ꯂꯣꯏꯅꯅ ꯐꯔꯛꯄꯒꯤ ꯆꯥꯡ ꯆꯥꯗ 42.64 ꯑꯣꯏꯔꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 6,215ꯅꯤ꯫ ꯃꯅꯤꯄꯨꯔꯗ ꯉꯔꯥꯡ ꯂꯥꯏꯆꯠ ꯑꯁꯤꯅ ꯃꯤꯑꯣꯏ 10 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 562 ꯁꯨꯈ꯭ꯔꯦ꯫ ꯚꯥꯔꯠꯀꯤ ꯍꯛꯁꯦꯜ ꯑꯃꯁꯨꯡ ꯌꯥꯏꯐ ꯌꯨꯝꯕꯥꯜ ꯂꯣꯏꯁꯪꯒꯤ ꯄꯥꯎ ꯃꯇꯨꯡ ꯏꯟꯅ, ꯍꯧꯈꯤꯕ ꯄꯨꯡ 24ꯗ ꯂꯩꯕꯥꯛ ꯑꯁꯤꯗ ꯂꯥꯏꯆꯠ ꯑꯁꯤꯅ ꯁꯤꯈꯤꯕ ꯃꯤꯒꯤ ꯃꯁꯤꯡ ꯉꯔꯥꯡ 3,890 ꯑꯣꯏꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯣꯚꯤꯗ-19 ꯂꯥꯏꯆꯠ ꯑꯁꯤꯅ ꯅꯣꯡꯃ ꯅꯣꯡꯃꯒꯤ ꯍꯦꯟꯒꯠꯂꯛꯂꯤꯕ ꯐꯤꯕꯝ ꯑꯁꯤ ꯂꯥꯛꯁꯤꯟꯕ ꯉꯝꯅꯅꯕ ꯑꯁꯥꯝ ꯁꯔꯀꯥꯔꯅ ꯉꯔꯥꯡ ꯊꯥꯡꯖ ꯅꯨꯃꯤꯠꯇ ꯑꯅꯧꯕ SOP ꯑꯃꯒ ꯂꯥꯎꯊꯣꯛꯈ꯭ꯔꯦ꯫ ꯁꯔꯀꯥꯔ ꯑꯁꯤꯅ ꯅꯨꯃꯤꯠ 15ꯅꯤ ꯀꯩꯊꯦꯜ ꯐꯝꯗꯅꯕ ꯈꯪꯍꯟꯕꯒꯤ ꯃꯥꯌꯣꯛꯇ ꯉꯔꯥꯡ ꯃꯊꯨꯔꯥꯗ ꯆꯌꯣꯜꯒꯤ ꯀꯩꯊꯦꯜ ꯐꯝꯕ ꯊꯦꯡꯅꯕꯗꯒꯤ ꯎꯗꯥꯔꯕꯟ ꯄꯨꯂꯤꯁꯅ ꯇꯟꯈꯥꯏꯈ꯭ꯔꯦ꯫ ꯕꯔꯥꯛ ꯇꯝꯄꯥꯛꯇ ꯍꯧꯖꯤꯛ ꯑꯣꯏꯔꯛꯂꯤꯕ ꯀꯣꯚꯤꯗ ꯂꯥꯏꯆꯠꯀꯤ ꯐꯤꯕꯝꯒꯤ ꯃꯇꯥꯡꯗ ꯄꯥꯡꯊꯣꯛꯈꯤꯕ ꯃꯤꯐꯝꯗ ꯉꯔꯥꯡ ꯃꯟꯇ꯭ꯔꯤ ꯄꯣꯔꯤꯃꯣꯜ ꯁꯨꯛꯂꯕꯩꯗ꯭ꯌ ꯑꯃꯁꯨꯡ ꯅꯧꯅ ꯀꯥꯔꯛꯈꯤꯕ MLAꯁꯤꯡ ꯁꯔꯨꯛ ꯌꯥꯈ꯭ꯔꯦ꯫ ꯕꯔꯥꯛ ꯇꯝꯄꯥꯛꯀꯤ ꯇꯣꯉꯥꯟ ꯇꯣꯉꯥꯟꯕ ꯂꯨꯞ ꯀꯌꯥꯅ ꯁꯤꯜꯆꯔ NIT campus ꯃꯅꯥꯛꯇ ꯊꯣꯛꯈꯤꯕ ꯊꯧꯗꯣꯛ ꯑꯗꯨꯒꯤ ꯃꯇꯥꯡꯗ ꯄꯦꯟꯗꯕ ꯐꯣꯡꯗꯣꯔꯛꯄꯒ ꯂꯣꯏꯅꯅ ꯃꯔꯥꯜ ꯂꯩꯔꯕꯁꯤꯡꯕꯨ ꯑꯍꯛꯄ ꯆꯩꯔꯥꯛ ꯄꯤꯍꯟꯅꯕ ꯉꯔꯥꯡ ꯃꯔꯤ ꯂꯩꯅꯕꯁꯤꯡꯗ ꯇꯛꯁꯤꯟꯈ꯭ꯔꯦ꯫ ꯋꯥꯈꯜ ꯆꯣꯏꯔꯕꯤꯅꯤ ꯍꯥꯏꯕ ꯅꯨꯄꯤ ꯑꯃ ꯉꯔꯥꯡ ꯖꯤꯔꯤꯕꯥꯝ ꯄꯨꯂꯤꯁꯅ ꯆꯤꯡꯗꯣꯡ ꯂꯩꯀꯥꯏꯗ ꯂꯩꯕ ꯋꯥꯟ ꯁ꯭ꯇꯣꯞ ꯁꯦꯟꯇꯔꯗ ꯈꯨꯠꯁꯤꯟꯅꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 5,347 ꯀꯣꯚꯤꯗ ꯄꯣꯖꯤꯇꯤꯚ ꯑꯣꯏꯕ ꯊꯦꯡꯅꯔꯦ꯫ ꯂꯥꯏꯆꯠ ꯑꯁꯤꯅ ꯉꯔꯥꯡ ꯃꯤꯑꯣꯏ 63 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,123 ꯁꯨꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫